ꯚꯥꯔꯠ ꯂꯩꯉꯥꯛꯅ ꯑꯩꯈꯣꯏꯗ ꯋꯥꯔꯤ ꯁꯥꯁꯤ ꯍꯥꯏꯕꯤꯔꯛꯄ ꯇꯥꯔꯒꯗꯤ, ꯃꯈꯣꯏꯒꯤ ꯆꯞ ꯆꯥꯕ ꯁ꯭ꯇꯦꯟ, ꯃꯈꯣꯏꯅ ꯉꯝꯒꯗꯕ ꯄꯣꯠꯁꯛ ꯑꯗꯣ ꯃꯗꯨ ꯂꯩꯔꯀꯥꯟꯗ ꯑꯩꯈꯣꯏ ꯍꯥꯏꯕꯤꯔꯛꯎ꯫ ꯑꯗꯨꯒ ꯑꯦꯅꯤ ꯑꯣꯔꯗꯔ ꯂꯧꯕ ꯀꯥꯟꯗ ꯉꯝꯃꯣꯏꯗꯕ ꯑꯣꯔꯗꯔꯗꯤ ꯏꯟꯗꯤꯌꯥ ꯂꯩꯉꯥꯛꯅꯁꯨ ꯂꯧꯕꯤꯒꯅꯨ, ꯃꯅꯤꯄꯨꯔ ꯒꯚꯔꯟꯃꯦꯟꯠꯅꯁꯨ ꯂꯧꯕꯤꯒꯅꯨ꯫ ꯑꯗꯨꯒ ꯅꯝꯐꯨꯗ ꯏꯆꯨꯝ ꯆꯨꯝꯅ ꯂꯩꯖꯔꯤꯕ ꯇꯝꯄꯥꯛꯀꯤ ꯄ꯭ꯔꯖꯥ ꯃꯤꯌꯥꯝꯁꯤꯗ ꯅꯝꯐꯨꯗ ꯑꯔꯥꯟꯕ ꯇꯥꯍꯟꯅꯕꯒꯤ ꯑꯗꯨꯒꯨꯝꯂꯕ ꯂꯥꯂꯣꯡꯁꯨ ꯁꯤꯟꯕꯤꯒꯅꯨ ꯍꯥꯏꯕꯁꯦ ꯐꯦꯗꯔꯦꯁꯟ ꯑꯣꯐ ꯁꯤꯚꯤꯜ ꯁꯣꯁꯥꯏꯇꯤ ꯃꯥꯏꯀꯩꯗꯒꯤ ꯊꯝꯖꯒꯦ꯫ ꯑꯗꯨꯒ ꯑꯃꯨꯛ ꯍꯟꯅ ꯉꯁꯤꯒꯤ ꯈꯣꯡꯆꯠ ꯑꯁꯤ ꯑꯩꯅ ꯄꯦꯟꯅ ꯍꯥꯏꯖꯔꯕꯗ ꯑꯩꯈꯣꯏ ꯈ꯭ꯋꯥꯏꯗꯒꯤ ꯍꯦꯟꯅ ꯆꯥꯎꯅ ꯃꯥꯏ ꯄꯥꯛꯄꯅꯤ꯫ ꯃꯥꯏ ꯊꯤꯔꯤꯕꯗꯤ ꯏꯟꯗꯤꯌꯥ ꯂꯩꯉꯥꯛ ꯑꯃꯗꯤ ꯃꯅꯤꯄꯨꯔꯒꯤ ꯒꯚꯔꯅꯔꯅꯤ ꯍꯥꯏꯕꯗꯨꯃ ꯑꯩ ꯊꯝꯖꯒꯦ꯫ ꯑꯗꯨꯒ ꯃꯅꯤꯄꯨꯔꯒꯤ ꯑꯗꯨꯒꯨꯝꯂꯕ ꯁꯦꯀ꯭ꯌꯨꯔꯤꯇꯤ ꯐꯣꯔꯁꯦꯁꯁꯤꯡ, ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯦꯁꯁꯤꯡꯅ ꯑꯩꯅ ꯊꯝꯖꯒꯦ꯫ ꯃꯔꯝꯗꯤ ꯃꯈꯣꯏꯅ ꯐ꯭ꯔꯤ ꯆꯠꯍꯜꯂꯅꯤ ꯍꯥꯏꯔꯒ ꯆꯠꯍꯟꯗꯕ ꯍꯥꯏꯕꯁꯦ ꯑꯩꯈꯣꯏꯒꯤꯗꯤ ꯀꯩꯁꯨ ꯃꯥꯡꯖꯕ ꯂꯩꯇꯦ꯫ ꯇꯧꯕꯇꯕꯨ ꯑꯩꯈꯣꯏꯅ ꯆꯠꯂꯨꯕꯁꯤꯅ ꯃꯔꯝ ꯑꯣꯏꯔꯀꯥꯟꯗ ꯇꯨꯡꯗ ꯐ꯭ꯔꯤꯂꯤ ꯆꯠꯂꯨꯕ ꯀꯥꯟꯗ ꯃꯊ꯭ꯋꯥꯏ ꯊꯥꯒꯗꯕ, ꯁꯣꯛꯀꯗꯕ, ꯄꯟꯒꯗꯕ ꯃꯌꯥꯝꯒꯤ ꯄꯨꯟꯁꯤꯗꯤ ꯀꯟꯕ ꯉꯝꯃꯅꯤ ꯍꯥꯏꯕꯒꯤ ꯋꯥꯈꯜꯂꯣꯟꯗꯣ ꯃꯗꯨꯗꯅꯦ ꯑꯩꯈꯣꯏꯅ ꯊꯝꯖꯔꯤꯁꯦ꯫ ꯑꯗꯨꯅ ꯃꯌꯥꯝ ꯅꯤꯡꯕ ꯀꯥꯏꯕꯤꯒꯅꯨ꯫ ꯑꯗꯨꯒ ꯑꯩꯈꯣꯏꯒꯤ ꯗꯤꯃꯥꯟꯗꯤ ꯆꯞ ꯃꯥꯟꯅꯕ ꯗꯤꯃꯥꯟ ꯇꯧꯃꯤꯟꯅꯁꯤ꯫ ꯉꯁꯤ ꯚꯥꯔꯠ ꯂꯩꯉꯥꯛꯅ ꯃꯈꯣꯏꯅ ꯉꯥꯏꯍꯥꯛ ꯉꯥꯏꯍꯥꯛꯀꯤ ꯉꯥꯡꯅꯤꯡ ꯉꯥꯡꯅꯤꯡꯕ ꯁꯛꯇꯅ ꯇꯧꯅꯤꯡ ꯇꯧꯅꯤꯡꯕ ꯇꯧꯔꯤꯕ ꯑꯗꯨꯒꯨꯝꯕ ꯂꯧꯅꯤꯡ ꯂꯧꯅꯤꯡꯕ ꯔꯤꯖꯣꯂꯨꯁꯟ ꯂꯧꯔꯤꯕꯁꯦ ꯇꯨꯡ ꯀꯣꯏꯒꯗꯕ ꯔꯤꯖꯣꯂꯨꯁꯟ ꯂꯧꯕꯤꯌꯨ ꯍꯥꯏꯕꯁꯦ ꯑꯩꯈꯣꯏꯒꯤ ꯚꯣꯏꯁ ꯑꯣꯏꯃꯤꯟꯅꯁꯦ ꯍꯥꯏꯕ ꯋꯥꯐꯝꯗꯨꯃ ꯊꯝꯖꯒꯦ꯫ ꯀꯥꯄꯨꯡ ꯀꯥꯔꯣꯡꯒꯤ ꯆꯤꯌꯔꯃꯦꯟ ꯁꯦꯀ꯭ꯔꯦꯇꯔꯤ ꯌꯥꯎꯔꯒ ꯉꯁꯥꯏ ꯅꯨꯡꯗꯥꯡꯗ ꯃꯤꯅ ꯄꯥꯎ ꯄꯤꯕ ꯃꯇꯨꯡ ꯏꯟꯅ ꯑꯩꯈꯣꯏꯒꯤ ꯕꯔꯥꯛ ꯔꯤꯚꯔꯁꯤ ꯄꯣꯏꯖꯟ ꯍꯥꯞꯈ꯭ꯔꯦ ꯍꯥꯏꯅ ꯍꯥꯏꯕꯒꯤꯗꯃꯛꯇ ꯑꯩꯈꯣꯏ ꯀꯥꯄꯨꯡ ꯀꯥꯔꯣꯡꯒꯤ ꯆꯤꯌꯔꯃꯦꯟ ꯁꯦꯀ꯭ꯔꯦꯇꯔꯤ Kh ꯊꯥꯎꯕꯤ, ꯑꯗꯨꯒ ꯑꯩꯍꯥꯛ ꯚꯤꯂꯦꯖ ꯁꯦꯀ꯭ꯔꯦꯇꯔꯤ ꯏꯕꯥꯅꯤꯁꯤ ꯆꯠꯂꯒ ꯊꯨꯝ ꯍꯥꯞꯄꯅꯤ꯫ ꯑꯗꯨ ꯍꯧꯖꯤꯛꯇꯤ ꯃꯈꯥꯗ ꯏꯁꯤꯡ ꯆꯥꯕꯁꯤ ꯁꯦꯐ ꯑꯣꯏꯔꯒꯅꯤ ꯍꯥꯏꯕꯁꯤ ꯄꯕ꯭ꯂꯤꯛ ꯃꯌꯥꯝꯗ ꯈꯪꯍꯟꯖꯕꯅꯤ꯫ ꯑꯩꯈꯣꯏꯅ ꯊꯨꯝ ꯑꯁꯤ ꯕꯦꯒ ꯑꯍꯨꯝꯅꯤ, ꯑꯁꯤ ꯍꯥꯞꯄ ꯍꯧꯔꯤꯕꯅꯤ꯫ ꯑꯁꯤ ꯆꯤꯌꯔꯃꯦꯟꯅꯤ, ꯃꯥꯅ ꯊꯨꯝ ꯍꯥꯞꯄ ꯍꯧꯔꯤꯕꯅꯤ꯫ ꯑꯗꯨ ꯃꯊꯛꯇ ꯁꯤꯋꯥꯏꯗꯒꯤ ꯑꯃꯨꯛꯀ ꯊꯨꯝꯁꯤ ꯕꯦꯒ ꯑꯗꯨꯝ ꯂꯩꯌꯦ, ꯄꯨꯔꯛꯇꯕ ꯕꯦꯒ ꯑꯅꯤ ꯂꯩꯈꯤꯌꯦ꯫ ꯑꯗꯨꯅ ꯁꯨꯃꯥꯏꯅ ꯑꯩꯈꯣꯏꯅ ꯄꯕ꯭ꯂꯤꯛꯀꯤ ꯁꯦꯐꯇꯤꯒꯤꯗꯃꯛꯇ ꯍꯥꯏꯅ ꯃꯊꯛꯇꯒꯤ ꯄꯣꯏꯖꯟ ꯍꯥꯞꯂꯁꯨ ꯑꯁꯤ ꯃꯈꯥꯋꯥꯏꯗꯤ ꯁꯦꯅꯥꯄꯇꯤ ꯄ꯭ꯔꯖꯥ ꯃꯌꯥꯝꯅ ꯏꯁꯤꯡ ꯆꯥꯕꯅꯤꯅꯦ꯫ ꯑꯗꯨ ꯆꯥꯕ ꯌꯥꯅꯤꯡꯉꯥꯏꯒꯤꯗꯃꯛꯇ ꯑꯩꯈꯣꯏꯁꯤ ꯀꯟꯅ ꯇꯧꯔ ꯂꯩꯕꯅꯤ꯫ ꯑꯗꯨꯅ ꯄꯕ꯭ꯂꯤꯛ ꯃꯌꯥꯝꯁꯤ ꯍꯧꯖꯤꯛ ꯄꯦꯅꯤꯛ ꯇꯧꯔꯨꯒꯅꯨ ꯍꯥꯏꯕꯁꯤ ꯈꯪꯍꯟꯖꯕꯅꯤ꯫ ꯀꯥꯔꯣꯡꯗꯒꯤ ꯑꯩꯈꯣꯏꯅ ꯁꯦꯐꯇꯤꯒꯤꯗꯃꯛꯇꯗꯤ ꯑꯩꯈꯣꯏꯅ ꯍꯤꯗꯥꯛ ꯍꯥꯞꯄꯤꯈ꯭ꯔꯦ꯫ ꯊꯨꯝ ꯑꯁꯤ ꯍꯥꯞꯈ꯭ꯔꯗꯤ ꯄꯣꯏꯖꯟ ꯂꯣꯏꯅꯃꯛꯁꯤ ꯑꯁꯤꯅ ꯀꯪꯕꯅꯤ ꯍꯥꯏꯅ ꯍꯥꯏꯕꯒꯤꯗꯃꯛꯇ ꯑꯩꯈꯣꯏꯁꯤ ꯊꯨꯝ ꯕꯦꯒ ꯑꯅꯤ ꯑꯍꯨꯝꯒꯨꯝꯕ ꯑꯩꯈꯣꯏꯒꯤ OC ꯁꯦꯅꯥꯄꯇꯤ SP police ꯁ꯭ꯇꯦꯁꯟꯒꯤ OCꯅ ꯊꯨꯝ ꯑꯁꯤ ꯁ꯭ꯄꯣꯟꯁꯔ ꯇꯧꯕꯤꯔꯒ ꯑꯩꯈꯣꯏ ꯉꯁꯤꯁꯦ ꯍꯥꯞꯂ ꯂꯩꯕꯅꯤ꯫ ꯑꯗꯨꯗ ꯃꯊꯛꯇꯒꯤ ꯍꯌꯦꯡ ꯍꯟꯖꯤꯛꯀꯤꯗꯃꯛꯇ ꯂꯥꯛꯀꯗꯕ ꯃꯇꯝꯗꯒꯤꯁꯨ ꯄꯣꯏꯖꯟ ꯍꯥꯞꯄꯁꯤ ꯑꯗꯨꯝ ꯀꯟꯇꯤꯅ꯭ꯌꯨꯁꯂꯤ ꯃꯤ ꯑꯗꯨꯝ ꯍꯦꯛꯇ ꯍꯥꯞꯄ ꯂꯩꯕꯅꯤ꯫ ꯑꯗꯨꯅ any civil societies, any individual ꯃꯇꯦꯡ ꯄꯥꯡꯅꯤꯡꯉꯥꯏ ꯃꯤ ꯂꯩꯈ꯭ꯔꯗꯤ ꯑꯩꯈꯣꯏꯕꯨ ꯑꯦꯗꯚꯥꯟꯁꯇꯒꯤ ꯄꯥꯡꯕꯤꯕꯁꯨ ꯌꯥꯏ, ꯅꯠꯇ꯭ꯔꯒ ꯑꯗꯨꯝ ꯑꯦꯅꯤ ꯇꯥꯏꯝ ꯏꯟꯐꯣꯔꯃꯦꯁꯟ ꯑꯗꯨꯒꯨꯝꯕ ꯐꯪꯈ꯭ꯔꯗꯤ ꯑꯗꯨꯝ ꯍꯦꯛꯇ ꯂꯥꯛ ꯄꯥꯡꯕꯤꯌꯣ ꯍꯥꯏꯕꯁꯤ ꯑꯩꯈꯣꯏ ꯔꯤꯀ꯭ꯋꯦꯁ ꯇꯧꯕꯅꯤ꯫